ꯐꯤꯗꯕꯦꯛ ꯆꯦꯅꯦꯜꯅ ꯇꯥꯕꯤꯔꯤꯕꯁꯤꯡꯕꯨ ꯇꯔꯥꯝꯅ ꯑꯣꯛꯁꯤꯟꯖꯕꯒ ꯂꯣꯏꯅꯅ ꯉꯁꯤ ꯗꯤꯁꯦꯝꯕꯔꯒꯤ ꯇꯥꯡ 23, ꯏꯪ ꯀꯨꯝꯖꯥ 2021, ꯁꯒꯣꯜꯁꯦꯟ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯃ꯭ꯌꯥꯟꯃꯥꯔꯗ ꯀꯣꯏꯂꯥ ꯂꯧꯊꯣꯛꯄ ꯃꯐꯝ ꯑꯃꯗ ꯂꯩꯕꯥꯛ ꯀꯤꯟꯊꯔꯛꯄꯅ ꯃꯔꯝ ꯑꯣꯏꯔꯒ ꯊꯧꯃꯤ 20 ꯁꯤꯈ꯭ꯔꯦ꯫ ꯔꯦꯁꯀ꯭ꯌꯨ ꯇꯤꯝꯅ ꯊꯤ ꯍꯨꯝꯕꯒꯤ ꯊꯕꯛ ꯆꯠꯊꯔꯤ꯫ ꯀꯥꯆꯤꯟ ꯔꯥꯖ꯭ꯌꯒꯤ ꯍꯄꯥꯀꯥꯟ ꯍꯥꯏꯔꯤꯕ ꯃꯐꯝ ꯑꯗꯨꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯇꯝꯊꯤꯅ ꯁꯣꯛꯂꯕ ꯃꯤꯑꯣꯏ 25 ꯃꯅꯥꯛ ꯅꯛꯄ ꯍꯣꯁꯄꯤꯇꯥꯜꯗ ꯂꯥꯏꯀꯠꯅꯔꯤ꯫ ꯑꯣꯃꯤꯀ꯭ꯔꯣꯟ ꯚꯦꯔꯤꯌꯟꯅ ꯚꯥꯔꯠꯇ ꯌꯥꯝꯅ ꯌꯥꯡꯅ ꯁꯟꯗꯣꯔꯛꯂꯤ꯫ ꯑꯄꯨꯟꯕ ꯃꯤꯑꯣꯏ 230ꯒꯤ ꯃꯁꯥꯗ ꯑꯣꯃꯤꯀ꯭ꯔꯣꯟ ꯚꯦꯔꯤꯌꯟ ꯊꯦꯡꯅꯔꯦ꯫ ꯌꯥꯝꯅ ꯃꯤꯄꯥꯏꯅꯤꯡꯉꯥꯏ ꯑꯣꯏꯔꯛꯂꯤ꯫ ꯔꯥꯖ꯭ꯌ 16ꯇ ꯑꯣꯃꯤꯀ꯭ꯔꯣꯟ ꯂꯥꯏꯅꯥ ꯄꯛꯄ ꯃꯤꯑꯣꯏ ꯊꯦꯡꯅꯔꯦ꯫ ꯍꯦꯜꯊ ꯗꯤꯄꯥꯔꯠꯃꯦꯟꯠꯅ ꯃꯤꯀꯨꯞ ꯅꯥꯍꯨꯝꯁꯤꯡꯅ ꯆꯦꯛꯁꯤꯟ ꯊꯧꯔꯥꯡꯁꯨ ꯄꯥꯏꯈꯠꯅꯔꯤ꯫ ꯍꯧꯈꯤꯕ ꯗꯤꯁꯦꯝꯕꯔꯒꯤ ꯇꯥꯡ 2ꯗ ꯑꯍꯥꯟꯕ ꯑꯣꯏꯅ ꯑꯣꯃꯤꯀ꯭ꯔꯣꯟꯒꯤ ꯀꯦꯁ ꯊꯦꯡꯅꯈꯤ ꯚꯥꯔꯠꯇ꯫ ꯍꯧꯖꯤꯛ ꯐꯥꯎꯕꯗ 10 ꯇꯥꯏꯝꯁ ꯍꯦꯟꯅ ꯁꯟꯗꯣꯔꯛꯂꯤ꯫ ꯔꯥꯖ꯭ꯌꯒꯤ ꯑꯣꯏꯕ ꯑꯣꯃꯤꯀ꯭ꯔꯣꯟꯒꯤ ꯂꯤꯁ ꯑꯁꯨꯝꯅ ꯑꯣꯏꯔꯤ: ꯃꯍꯥꯔꯥꯁꯇ꯭ꯔ 65, ꯗꯤꯜꯂꯤ 57, ꯇꯦꯂꯪꯒꯅꯥ 24, ꯀꯔꯅꯥꯇꯀꯥ 19, ꯔꯥꯖꯁꯊꯥꯟ 22, ꯀꯦꯔꯜ 15, ꯒꯨꯖꯔꯥꯠ 14, ꯖꯝꯃꯨ ꯑꯦꯟ ꯀꯥꯁꯃꯤꯔ ꯑꯍꯨꯝ, ꯑꯣꯔꯤꯁꯥ ꯑꯅꯤ, ꯎꯠꯇꯔ ꯄ꯭ꯔꯗꯦꯁ ꯑꯅꯤ, ꯑꯟꯙ꯭ꯔ ꯄ꯭ꯔꯗꯦꯁ ꯑꯅꯤ, ꯆꯟꯗꯤꯒꯔ ꯑꯃ, ꯂꯗꯥꯈ ꯑꯃ, ꯇꯥꯃꯤꯜ ꯅꯥꯗꯨ ꯑꯃ, ꯋꯦꯁ ꯕꯦꯡꯒꯜ ꯑꯃ, ꯑꯄꯨꯟꯕꯗ 230 ꯍꯧꯖꯤꯛ ꯐꯥꯎꯕꯗ ꯀꯦꯁꯦꯁ ꯚꯥꯔꯠꯇ ꯑꯣꯏꯔꯤ꯫ ꯕꯪꯒ꯭ꯂꯥꯗꯦꯁ, ꯄꯥꯀꯤꯁꯇꯥꯟ ꯑꯃꯁꯨꯡ ꯑꯐꯒꯥꯅꯤꯁꯇꯥꯟꯒꯤ ꯃꯥꯏꯅꯣꯔꯤꯇꯤꯁꯤꯡꯕꯨ ꯚꯥꯔꯠꯀꯤ ꯁꯤꯇꯤꯖꯦꯟꯁꯤꯞ ꯄꯤꯈ꯭ꯔꯦ꯫ ꯍꯧꯈꯤꯕ ꯆꯍꯤ 2018ꯗꯒꯤ 2021 ꯐꯥꯎꯕꯗ ꯍꯥꯏꯔꯤꯕ ꯂꯩꯕꯥꯛ ꯑꯍꯨꯝꯁꯤꯒꯤ ꯃꯤꯑꯣꯏ 3,117ꯄꯨ ꯚꯥꯔꯠꯀꯤ ꯁꯤꯇꯤꯖꯦꯟꯁꯤꯞ ꯄꯤꯈ꯭ꯔꯦ ꯍꯥꯏꯔꯤ꯫ ꯁꯤꯇꯤꯖꯦꯟꯁꯤꯞ ꯑꯦꯃꯦꯟꯗꯃꯦꯟꯠ ꯑꯦꯛꯠ ꯆꯠꯅꯗ꯭ꯔꯤꯉꯩꯒꯤ ꯃꯥꯡꯗ ꯚꯥꯔꯠꯇ ꯅꯥꯒꯔꯤꯀꯠꯇ ꯄꯤꯕꯒꯤ ꯊꯕꯛ ꯍꯧꯈ꯭ꯔꯦ꯫ ꯕꯪꯒ꯭ꯂꯥꯗꯦꯁ, ꯄꯥꯀꯤꯁꯇꯥꯟ ꯑꯃꯁꯨꯡ ꯑꯐꯒꯥꯅꯤꯁꯇꯥꯟꯒꯤ ꯃꯥꯏꯅꯣꯔꯤꯇꯤ 8,244ꯅ ꯚꯥꯔꯠꯀꯤ ꯁꯤꯇꯤꯖꯦꯟꯁꯤꯞ ꯐꯪꯅꯕꯒꯤ ꯗꯔꯈꯥꯁ ꯊꯥꯔꯛꯈꯤ꯫ TRSꯀꯤ MP ꯀꯦ ꯀꯦꯁꯕ ꯔꯥꯎꯒꯤ ꯋꯥꯍꯪ ꯑꯃꯗ ꯀꯦꯟꯗ꯭ꯔꯒꯤ ꯍꯣꯝ ꯗꯤꯄꯥꯔꯠꯃꯦꯟꯠꯅ ꯔꯥꯖ꯭ꯌ ꯁꯚꯥꯗ ꯋꯥꯐꯝ ꯑꯁꯤ ꯐꯣꯡꯗꯣꯛꯈꯤꯕꯅꯤ꯫ ꯚꯥꯔꯠꯀꯤ ꯔꯥꯖ꯭ꯌ 14ꯗ ꯌꯥꯡꯅ ꯑꯣꯃꯤꯀ꯭ꯔꯣꯟ ꯁꯟꯗꯣꯔꯛꯂꯤ꯫ ꯍꯤꯔꯝꯁꯤꯗ ꯀꯦꯟꯗ꯭ꯔ ꯂꯩꯉꯥꯛꯅ ꯍꯛꯆꯤꯟꯅ ꯂꯧꯔꯗꯨꯅ ꯉꯁꯤ ꯃꯔꯤ ꯂꯩꯅꯕ ꯕꯤꯚꯥꯒꯁꯤꯡꯒ ꯄ꯭ꯔꯙꯥꯟ ꯃꯟꯇ꯭ꯔꯤꯒ ꯐꯝꯃꯤꯟꯅꯒꯗꯧꯔꯤ꯫ ꯚꯥꯔꯠ ꯄꯨꯝꯕꯗ ꯑꯣꯃꯤꯀ꯭ꯔꯣꯟꯅ ꯁꯣꯛꯂꯕ ꯃꯁꯤꯡ 200ꯗꯒꯤ ꯍꯦꯜꯂꯦ꯫ ꯃꯍꯥꯔꯥꯁꯇ꯭ꯔꯅ ꯈ꯭ꯋꯥꯏꯗꯒꯤ ꯍꯦꯟꯅ ꯁꯣꯛꯄ ꯁ꯭ꯇꯦꯠ ꯑꯣꯏꯔꯤ꯫ ꯗꯤꯜꯂꯤꯗꯁꯨ 20ꯗꯒꯤ ꯍꯦꯟꯅ ꯑꯣꯃꯤꯀ꯭ꯔꯣꯟꯅ ꯅꯥꯕꯒꯤ ꯃꯁꯤꯡ ꯊꯦꯡꯅꯔꯦ ꯍꯥꯏꯔꯤ꯫ ꯉꯔꯥꯡ ꯗꯤꯁꯦꯝꯕꯔꯒꯤ ꯇꯥꯡ 22 ꯌꯨꯝꯁꯀꯩꯁ ꯅꯨꯃꯤꯠꯀꯤ ꯅꯨꯡꯊꯤꯜ ꯄꯨꯡ 1 ꯇꯥꯕ ꯃꯇꯝꯗ ꯂꯈꯤꯄꯨꯔ ꯁꯕ ꯗꯤꯕꯤꯖꯟꯒꯤ ꯃꯅꯨꯡ ꯆꯟꯅ ꯂꯩꯕ ꯃꯅꯤꯄꯨꯔꯤ ꯒꯦꯁ ꯍꯥꯎꯁ ꯀꯥꯁꯥꯔ ꯀꯣꯟꯖꯦꯡ ꯂꯩꯀꯥꯏꯗ Manipuri Scheduled Tribe Demand Committee ꯑꯁꯥꯝꯅ press ꯃꯤꯠ ꯑꯃ ꯄꯥꯡꯊꯣꯛꯈ꯭ꯔꯦ꯫ ꯄ꯭ꯔꯦꯁ ꯃꯤꯠ ꯑꯁꯤꯗ ꯂꯨꯞꯀꯤ ꯚꯥꯏꯁ ꯄ꯭ꯔꯦꯁꯤꯗꯦꯟꯠ ꯈꯥꯏꯗꯦꯝ ꯀꯥꯟꯇ, ꯖꯦꯅꯔꯦꯜ ꯁꯦꯀ꯭ꯔꯦꯇꯔꯤ ꯃꯥꯏꯃꯣꯝ ꯁꯥꯟꯇꯤꯀꯨꯃꯥꯔ ꯑꯃꯁꯨꯡ ꯂꯨꯞꯀꯤ ꯑꯆꯪꯕ ꯃꯦꯝꯕꯔ ꯌꯨꯝꯅꯥꯝ ꯅꯗꯤꯌꯥ ꯆꯥꯟꯅ ꯃꯩꯇꯩ ꯃꯅꯤꯄꯨꯔꯤꯅ ꯁꯦꯗ꯭ꯌꯨꯜ ꯇ꯭ꯔꯥꯏꯕ ꯇꯥꯟꯕꯒꯤ ꯃꯔꯝ ꯑꯃꯁꯨꯡ ꯃꯁꯤꯒꯤ ꯑꯣꯏꯊꯣꯛꯄ ꯌꯥꯕ ꯀꯌꯥ ꯃꯔꯤꯛ ꯆꯨꯝꯅ ꯄꯥꯎꯗꯝꯕꯒ ꯂꯣꯏꯅꯅ ꯗꯤꯃꯥꯟ ꯀꯃꯤꯇꯤ ꯑꯁꯤꯅ ꯗꯤꯃꯥꯟ ꯑꯁꯤ ꯐꯪꯅꯅꯕ ꯑꯁꯥꯝ ꯁꯔꯀꯥꯔꯗ ꯇꯛꯁꯤꯟꯈꯤꯕ ꯑꯃꯁꯨꯡ ꯃꯈꯥ ꯇꯥꯅ ꯋꯥꯀꯠ ꯑꯁꯤ ꯐꯪꯅꯕꯒꯤꯗꯃꯛ ꯄꯥꯏꯈꯠꯄ ꯌꯥꯕ ꯊꯕꯛ ꯀꯌꯥꯁꯨ ꯄꯥꯏꯈꯠꯂꯒꯅꯤ꯫ ꯃꯊꯧ ꯇꯥꯔꯒꯗꯤ ꯒꯅꯇꯥꯟꯇ꯭ꯔꯤꯛ ꯑꯣꯏꯕ ꯃꯑꯣꯡꯗ ꯑꯀꯟꯕ ꯈꯣꯡꯖꯪ ꯆꯪꯁꯤꯟꯅꯕ ꯁꯦꯝ ꯁꯥꯒꯅꯤ꯫ ꯃꯁꯤꯗ ꯃꯤꯌꯥꯝ ꯄꯨꯝꯅꯃꯛꯅ ꯃꯇꯦꯡ ꯄꯥꯡꯕꯤꯌꯨ ꯍꯥꯏꯈꯤ ꯍꯥꯏꯔꯗꯨꯅ ꯗꯤꯃꯥꯟ ꯀꯃꯤꯇꯤ ꯑꯁꯤꯒꯤ ꯖꯣꯏꯟꯠ ꯁꯦꯀ꯭ꯔꯦꯇꯔꯤ ꯏꯉꯨꯗꯝ ꯅꯤꯂꯕꯤꯔꯅ ꯊꯥꯗꯣꯔꯛꯄ ꯆꯦꯔꯣꯜ ꯑꯃꯅ ꯍꯥꯏꯔꯤ꯫ ꯍꯧꯈꯤꯕ ꯗꯤꯁꯦꯝꯕꯔꯒꯤ ꯇꯥꯡ 14 ꯂꯩꯕꯥꯛꯄꯣꯛꯄ ꯅꯨꯃꯤꯠꯇ ꯃꯤꯇꯩ ꯑꯄꯨꯟꯕ ꯈꯨꯡꯒꯪ ꯂꯨꯞꯀꯤ ꯆꯤꯌꯥꯔꯃꯦꯟ ꯑꯣꯏꯕꯤꯔꯝꯕ ꯔꯣꯡꯄꯨꯔ ꯀꯥꯁꯥꯔꯗ ꯂꯩꯕ ꯑꯦꯟ ꯙꯖ ꯁꯤꯡꯍꯅ ꯂꯩꯈꯤꯗꯕꯗ ꯍꯥꯎꯔꯣꯡꯕꯝ ꯃꯤꯅꯥꯀꯨꯃꯥꯔꯤ ꯃꯦꯃꯣꯔꯤꯌꯦꯜ ꯇ꯭ꯔꯁꯠꯀꯤ ꯆꯤꯐ ꯄꯦꯇ꯭ꯔꯣꯟ ꯍꯥꯎꯔꯣꯡꯕꯝ ꯀꯨꯟꯗꯂꯥꯜ, ꯃꯩꯇꯩ ꯑꯄꯨꯟꯕ ꯈꯨꯡꯒꯪ ꯂꯨꯞ ꯈꯥ ꯂꯈꯤꯄꯨꯔ ꯂꯩꯕꯥꯛꯀꯤ ꯆꯤꯌꯥꯔꯃꯦꯟ ꯌꯨꯝꯅꯥꯝ ꯅꯗꯤꯌꯥꯆꯥꯟ, ꯀꯟꯚꯦꯅꯔ ꯏꯉꯨꯗꯝ ꯅꯤꯜꯕꯤꯔ, ꯃꯌꯥꯏ ꯂꯈꯤꯄꯨꯔ ꯂꯩꯕꯥꯛꯀꯤ ꯀꯟꯚꯦꯅꯔ ꯈꯥꯏꯗꯦꯝ ꯀꯥꯟꯇꯒ ꯂꯣꯏꯅꯅ ꯂꯨꯞꯂꯣꯏꯁꯤꯡ ꯃꯨꯇꯨꯝ ꯔꯟꯖꯟ ꯕꯤꯅꯥꯀꯥꯟꯗꯤ, ꯄꯥꯔꯠ 1, ꯃꯨꯇꯨꯝ ꯕꯤꯗꯤꯠ ꯀꯨꯃꯥꯔ ꯁꯤꯡꯒꯦꯔꯕꯣꯟ, ꯃꯥꯏꯃꯣꯝ ꯁꯥꯟꯇꯤꯀꯨꯃꯥꯔ, Secretary, Manipuri Scheduled Tribe Demand Committee, Assam, ꯑꯊꯣꯛꯄꯝ ꯅꯤꯔꯦꯟ, ꯕꯥꯝ ꯔꯥꯝꯄꯨꯔ, ꯊꯣꯛꯆꯣꯝ ꯅꯣꯅꯤꯀꯨꯃꯥꯔ ꯕꯦꯔꯥꯈꯥꯜꯅ ꯀꯣꯟꯖꯦꯡ ꯂꯩꯀꯥꯏꯗ ꯂꯩꯕ ꯃꯅꯤꯄꯨꯔꯤ ꯒꯦꯁ ꯍꯥꯎꯁꯇ ꯅꯨꯡꯊꯤꯜ ꯄꯨꯡ 2ꯗ ꯄꯥꯡꯊꯣꯛꯈꯤꯕ ꯑꯋꯥꯕ ꯐꯣꯡꯗꯣꯛꯄꯒꯤ ꯃꯤꯐꯝ ꯑꯃꯗ ꯃꯤꯅꯤꯠ 2 ꯇꯨꯃꯤꯟꯅ ꯂꯩꯗꯨꯅ ꯂꯩꯈꯤꯗ꯭ꯔꯕꯒꯤ ꯊꯋꯥꯏꯅ ꯏꯪꯅ ꯆꯤꯛꯅ ꯂꯩꯔꯨꯅꯕ ꯊꯧꯅꯤꯖꯈ꯭ꯔꯦ꯫ ꯍꯩꯔꯣꯛ ꯃꯌꯥꯏ ꯂꯩꯀꯥꯏꯗ ꯁꯛꯈꯪꯗꯕꯁꯤꯡꯅ ꯅꯤꯡꯊꯧꯖꯝ ꯔꯣꯍꯤꯠꯄꯨ ꯀꯥꯞꯇꯨꯅ ꯍꯥꯠꯂꯝꯂꯦ꯫ ꯁꯥꯊꯤꯅ ꯑꯁꯣꯛ ꯑꯄꯟ ꯅꯪꯂꯕ ꯔꯣꯍꯤꯠꯀꯤ ꯃꯄꯥ ꯏꯕꯨꯡꯉꯣ ꯅꯤꯡꯊꯧꯖꯝ ꯄ꯭ꯔꯦꯝꯆꯟꯗ꯭ꯔ ꯂꯥꯏꯀꯟꯅꯔꯤ꯫ ꯑꯊꯦꯡꯕ ꯑꯍꯤꯡꯗ ꯔꯣꯍꯤꯠꯀꯤ ꯌꯨꯝꯒꯤ ꯃꯅꯤꯡꯂꯣꯝ ꯊꯪꯕꯗ ꯈꯣꯟꯖꯦꯜ ꯈꯔ ꯇꯥꯔꯛꯄꯗꯒꯤ ꯀꯅꯥ ꯑꯣꯏꯔꯕꯅꯣ ꯈꯟꯗꯨꯅ ꯊꯣꯡ ꯍꯥꯡꯗꯣꯛꯂꯨꯕꯗ ꯃꯥꯁꯛ ꯎꯞꯄ ꯈꯨꯠꯂꯥꯏ ꯄꯥꯏꯕꯁꯤꯡꯗꯨꯅ ꯔꯣꯍꯤꯠ ꯇꯝꯅ ꯌꯥꯝꯅ ꯅꯛꯅꯗꯒꯤ ꯀꯥꯞꯁꯤꯜꯂꯛꯈꯤ ꯍꯥꯏꯔꯤ꯫ ꯅꯣꯡꯃꯩ ꯈꯣꯟꯖꯦꯜ ꯇꯥꯕꯗ ꯄ꯭ꯔꯦꯝꯆꯟꯗ꯭ꯔꯁꯨ ꯃꯆꯥꯒꯤ ꯀꯥꯒꯤ ꯃꯥꯏꯀꯩ ꯇꯝꯅ ꯆꯦꯟꯁꯤꯟꯈꯤ꯫ ꯄ꯭ꯔꯦꯝꯆꯟꯗ꯭ꯔꯗꯁꯨ ꯅꯣꯡꯃꯩ ꯀꯥꯞꯁꯤꯜꯂꯛꯈꯤ꯫ ꯔꯥꯖ ꯃꯦꯗꯤꯁꯤꯇꯤꯒꯤ ꯂꯝꯕꯤꯗ ꯅꯍꯥ ꯑꯣꯏꯔꯤꯕ ꯊꯧꯕꯥꯜ ꯀꯣꯂꯦꯖꯇ ꯊꯥꯔꯗ ꯁꯦꯃꯤꯁꯇꯔ ꯇꯝꯂꯤꯕ ꯔꯣꯍꯤꯠꯇꯤ ꯂꯩꯈꯤꯗ꯭ꯔꯦ꯫ ꯊꯧꯗꯣꯛ ꯑꯁꯤ BJPꯒꯤ ꯈꯨꯠꯁꯤꯟ ꯊꯧꯔꯥꯡ ꯑꯣꯏꯒꯅꯤ ꯍꯥꯏꯅ ꯆꯤꯡꯅꯔꯤ꯫ ꯑꯁꯨꯝꯅ ꯏꯂꯦꯛꯁꯟ ꯅꯛꯁꯤꯜꯂꯛꯄꯗ ꯊꯣꯛꯄ ꯇꯝꯊꯤꯕ ꯊꯧꯗꯣꯛ ꯑꯁꯤꯗ ꯄ꯭ꯔꯖꯥꯁꯤꯡ ꯃꯤꯄꯥꯏꯅꯔꯤ꯫ ꯄꯟꯕ ꯌꯥꯏ, ꯂꯩꯕꯥꯛꯄꯣꯛꯄ ꯅꯨꯃꯤꯠꯀꯤ ꯅꯨꯃꯤꯗꯥꯡ ꯋꯥꯏꯔꯝꯗ ꯀꯣꯡꯒ꯭ꯔꯦꯁ ꯑꯃꯁꯨꯡ BJP party ꯑꯅꯤꯒꯤ ꯈꯨꯠꯊꯣꯛꯅꯕ ꯂꯩꯈ꯭ꯔꯕꯅꯤ꯫ ꯍꯩꯔꯣꯛ ꯀꯦꯟꯗ꯭ꯔꯗ BJPꯒꯤ ꯀꯦꯟꯗꯤꯗꯦꯠ Th Radheshyam ꯑꯃꯁꯨꯡ ꯀꯣꯡꯒ꯭ꯔꯦꯁ ꯄꯥꯔꯇꯤꯒꯤ ꯀꯦꯟꯗꯤꯗꯦꯠ ꯃꯣꯏꯔꯥꯡꯊꯦꯝ ꯑꯣꯀꯦꯟꯗ꯭ꯔꯣ ꯑꯅꯤꯒꯤ ꯃꯔꯛꯇ ꯑꯀꯟꯕ ꯀꯟꯇꯦꯁ ꯑꯣꯏꯅꯒꯗꯧꯔꯤ꯫ ꯉꯔꯥꯡ ꯗꯤꯃꯥꯄꯨꯔꯒꯤ ꯁꯥꯔꯀꯤꯠ ꯍꯥꯎꯁꯇ ꯂꯥꯏꯕꯛ ꯊꯤꯕ ꯃꯩ ꯆꯥꯛꯄꯒꯤ ꯊꯧꯗꯣꯛ ꯑꯃ ꯊꯣꯛꯈ꯭ꯔꯦ꯫ ꯊꯧꯗꯣꯛ ꯑꯗꯨꯗ ꯌꯨꯝ ꯇꯔꯨꯛ ꯄꯨꯝꯇꯨꯝ ꯇꯨꯝꯅ ꯃꯩ ꯆꯥꯛꯈ꯭ꯔꯦ꯫ ꯃꯩ ꯆꯥꯛꯄꯒꯤ ꯃꯔꯝꯗꯤ ꯒ꯭ꯌꯥꯁ ꯂꯤꯛ ꯑꯣꯏꯕꯗꯒꯤꯅꯤ ꯍꯥꯏꯅ ꯄꯥꯎ ꯑꯃꯅ ꯐꯣꯡꯗꯣꯛꯂꯤ꯫ এইটো কি হ'ব পাৰে? দূৰ পৰা মাৰিছে বুলি না, এইটো চাইডত অলপ নিভাই কিনে না, এইটো ঘৰখন ভাঙি দিলে। ꯁꯥꯟꯅꯕꯨꯡꯒꯤ ꯄꯥꯎ꯫ ꯋꯦꯁ ꯏꯟꯗꯤꯁꯅ ꯌꯨꯝꯕꯨ ꯑꯣꯏꯗꯨꯅ ꯃꯊꯪ ꯆꯍꯤ ꯏꯪ ꯀꯨꯝꯖꯥ 2022ꯒꯤ ꯖꯅꯋꯥꯔꯤꯒꯤ ꯇꯥꯡ 14ꯗꯒꯤ ꯐꯦꯕ꯭ꯔꯨꯋꯥꯔꯤꯒꯤ ꯇꯥꯡ 5 ꯐꯥꯎꯕ ꯄꯥꯡꯊꯣꯛꯀꯗꯧꯔꯤꯕ ICC Under-19 Men's Cricket World Cup ꯁꯔꯨꯛ ꯌꯥꯒꯗꯕ ꯃꯦꯝꯕꯔ 17ꯅ ꯁꯥꯕ ꯁ꯭ꯀ꯭ꯋꯥꯗ ꯑꯃ Board of Control for Cricket, BCCIꯅ ꯂꯥꯎꯊꯣꯛꯈꯤꯕꯒ ꯂꯣꯏꯅꯅ ꯏꯟꯗꯤꯌꯥꯅ ꯃꯈꯣꯏꯒꯤ ꯑꯍꯥꯟꯕ ꯃꯦꯆꯇ ꯁꯥꯎꯊ ꯑꯐ꯭ꯔꯤꯀꯥꯒ ꯂꯥꯝꯕꯥ ꯇꯧꯗꯨꯅ ꯁꯥꯟꯅꯔꯒꯅꯤ꯫ ꯇꯦꯅꯤꯁ ꯄ꯭ꯂꯦꯌꯔ ꯏꯃꯥ ꯔꯥꯗꯨꯀꯥꯅꯨꯅ ꯁꯤꯡꯊꯥꯅꯤꯡꯉꯥꯏ ꯑꯣꯏꯕ US open title ꯂꯧꯕ ꯉꯝꯈꯤꯕꯤ, ꯑꯗꯨꯒ ꯁꯛ ꯈꯪꯕ ꯑꯣꯏꯅ ꯕ꯭ꯔꯤꯇꯤꯁ ꯁ꯭ꯄꯣꯔꯠꯁ ꯑꯦꯅꯨꯋꯦꯜ ꯏꯟꯗꯤꯕꯤꯖꯨꯋꯦꯜ ꯑꯣꯏꯅ BBC Sports Personality of the Year Award ꯄꯤꯗꯨꯅ ꯏꯀꯥꯏ ꯈꯨꯝꯅꯈ꯭ꯔꯦ꯫ ꯄꯥꯎ ꯂꯣꯏꯖꯔꯦ꯫